ꯁꯑꯣꯝꯕꯨꯡ ꯑꯃꯗꯤ ꯁꯖꯤꯋꯥ ꯖꯦꯜ ꯃꯅꯥꯛꯇ ꯍꯥꯡꯕ ꯔꯤꯂꯤꯐ ꯀꯦꯝꯞꯁꯤꯡꯗ ꯂꯩꯕ IDPꯁꯤꯡꯅ ꯃꯁꯥ ꯃꯁꯥꯒꯤ ꯌꯨꯝꯗ ꯍꯟꯖꯤꯟꯖꯔꯒꯦ, ꯏꯆꯥ ꯏꯁꯨ ꯁꯦꯝꯕ ꯉꯝꯗ꯭ꯔꯦ ꯍꯥꯏꯅ ꯗꯣꯂꯥꯏꯊꯥꯕꯤ ꯗꯥꯝ ꯇꯝꯅ ꯊꯣꯝꯖꯤꯟꯕꯗ ꯁꯦꯀ꯭ꯌꯨꯔꯤꯇꯤ ꯐꯣꯔꯁꯦꯁꯁꯤꯡꯒ ꯆꯥꯎꯅ ꯃꯨꯛꯅꯈ꯭ꯔꯦ꯫ IDPꯁꯤꯡꯒꯤ ꯃꯔꯛꯇ ꯑꯁꯣꯛ ꯑꯄꯟ ꯅꯪꯈ꯭ꯔꯦ꯫ ꯄ꯭ꯔꯁꯤꯗꯦꯟꯠ ꯔꯨꯜ ꯂꯩꯉꯥꯛ ꯑꯁꯤꯅ ꯂꯝꯗꯝ ꯑꯁꯤꯗ ꯏꯪ ꯇꯞꯄ ꯍꯟꯖꯤꯜꯂꯛꯂꯦ ꯍꯥꯏꯕ ꯎꯠꯅꯅꯕ ꯃꯇꯥꯒꯨꯝꯅ ꯃꯅꯤꯄꯨꯔꯒꯤ ꯈ꯭ꯋꯥꯏꯗꯒꯤ ꯆꯥꯎꯕ ꯇꯨꯔꯤꯖꯝ ꯐꯦꯁꯇꯤꯚꯦꯜ ꯑꯃ ꯑꯣꯏꯔꯤꯕ ꯁꯉꯥꯏ ꯐꯦꯁꯇꯤꯚꯦꯜ ꯄꯥꯡꯊꯣꯛꯄꯒꯤ ꯃꯥꯌꯣꯛꯇ ꯄꯦꯟꯅꯗ꯭ꯔꯕ IDPꯁꯤꯡꯅ ꯇꯣꯉꯥꯟ ꯇꯣꯉꯥꯟꯕ ꯈꯣꯡꯖꯪ ꯆꯪꯁꯤꯜꯂꯤ꯫ ꯈꯣꯡꯖꯪꯁꯤꯡ ꯑꯗꯨꯒꯤ ꯃꯅꯨꯡ ꯆꯟꯅ ꯉꯁꯤ ꯑꯌꯨꯛ ꯄꯨꯡ 9:30 ꯇꯥꯍꯜꯂꯛꯄꯗ ꯀꯨꯝꯖꯥ 2023ꯒꯤ ꯃꯦ ꯊꯥꯗꯒꯤ ꯔꯤꯂꯤꯐ ꯀꯦꯝꯞꯇ ꯂꯩꯔꯛꯄ ꯏꯀꯧ, ꯁꯥꯗꯨ ꯌꯦꯡꯈꯨꯃꯥꯟ, ꯗꯣꯂꯥꯏꯊꯥꯕꯤꯅꯆꯤꯡꯕꯒꯤ IDPꯁꯤꯡꯅ ꯗꯣꯂꯥꯏꯊꯥꯕꯤ ꯇꯝꯅ ꯊꯣꯝꯖꯤꯟꯈꯤ꯫ IDPꯁꯤꯡ ꯑꯗꯨꯅ ꯏꯁꯥꯒꯤ ꯌꯨꯝꯗ ꯍꯟꯖꯤꯟꯖꯔꯒꯦ ꯍꯥꯏꯕ ꯈꯣꯜꯂꯥꯎꯒ ꯂꯣꯏꯅꯅ ꯆꯪꯁꯤꯜꯂꯛꯄꯗ ꯁꯦꯀ꯭ꯌꯨꯔꯤꯇꯤ ꯐꯣꯔꯁꯦꯁ, ꯁꯦꯟꯇ꯭ꯔꯦꯜ ꯐꯣꯔꯁꯦꯁꯁꯤꯡꯅ ꯊꯠꯇꯨꯅ ꯊꯝꯈꯤ꯫ ꯑꯗꯨꯕꯨ ꯈꯣꯏꯁꯥꯎꯅꯔꯕ ꯄꯦꯟꯅꯗ꯭ꯔꯕ IDPꯁꯤꯡꯅ ꯕꯥꯔꯕ ꯋꯦꯌꯔꯁꯤꯡ ꯅꯝꯈꯥꯏꯗꯨꯅ ꯗꯣꯂꯥꯏꯊꯥꯕꯤ ꯃꯈꯥ ꯂꯩꯀꯥꯏ ꯐꯥꯎꯕ ꯆꯪꯁꯤꯟꯈꯤ꯫ IDPꯁꯤꯡ ꯑꯗꯨꯕꯨ ꯁꯦꯟꯇ꯭ꯔꯦꯜ ꯑꯃꯗꯤ ꯁ꯭ꯇꯦꯠ ꯐꯣꯔꯁꯁꯤꯡꯅ ꯈꯥꯝꯕ ꯉꯝꯂꯛꯇꯕꯅ ꯇꯤꯌꯔ ꯒ꯭ꯌꯥꯁ ꯁꯦꯜ ꯁꯤꯖꯤꯟꯅꯗꯨꯅ ꯇꯟꯈꯥꯏꯈꯤ꯫ ꯂꯣꯏꯅꯅ IDPꯁꯤꯡ ꯑꯁꯨ ꯁꯦꯟꯇ꯭ꯔꯦꯜ ꯐꯣꯔꯁꯅ ꯇꯣꯡꯂꯛꯄ ꯒꯥꯔꯤꯒꯤ ꯋꯤꯟꯗꯁꯤꯜꯁꯤꯡ ꯊꯨꯒꯥꯏꯗꯨꯅ ꯅꯥꯀꯟ ꯑꯅꯤꯃꯛꯇ ꯆꯥꯎꯅ ꯃꯨꯛꯅꯈꯤ꯫ ꯃꯨꯛꯅꯕꯒꯤ ꯊꯧꯗꯣꯛ ꯑꯗꯨꯗ IDP ꯑꯍꯨꯝ ꯐꯤꯕꯝ ꯂꯨꯅ ꯁꯣꯛꯈꯤ ꯍꯥꯏꯔꯤ꯫